ꯑꯩꯒꯤ ꯅꯨꯡꯁꯤꯖꯔꯕ ꯚ꯭ꯌꯨꯋꯔꯁꯤꯡꯒꯤ ꯃꯐꯝꯗ ꯀꯥꯟꯅꯒꯗ꯭ꯔꯥ ꯈꯟꯕ ꯋꯥꯐꯝ ꯈꯔ ꯁꯤꯌꯥꯔ ꯇꯧꯖꯒꯦ꯫ ꯄꯦꯟꯗꯦꯃꯤꯛ ꯃꯇꯝ ꯑꯁꯤꯗ ꯑꯩꯈꯣꯏ ꯄꯨꯝꯅꯃꯛ ꯂꯣꯏꯅ ꯋꯥꯅꯔꯤ, ꯃꯔꯨꯑꯣꯏꯅ ꯃꯍꯩ ꯇꯝꯂꯤꯕꯁꯤꯡꯁꯤꯒꯤ ꯏꯖꯨꯀꯦꯁꯟꯗ ꯑꯀꯥꯏꯕ ꯄꯤꯕꯅ ꯃꯈꯣꯏꯒꯤ ꯀꯦꯔꯤꯌꯔꯗ ꯑꯃꯗꯤ ꯃꯥꯂꯦꯝꯁꯤꯗ ꯇꯨꯡꯗ ꯀꯔꯤ ꯑꯣꯏꯒꯅꯤ ꯈꯜꯂꯨꯕꯗ ꯑꯀꯤꯕ ꯄꯣꯛꯇꯕ ꯅꯠꯇꯦ꯫ ꯋꯥꯐꯝ ꯑꯁꯤꯒꯤ ꯃꯇꯥꯡꯗ ꯌꯨꯅꯤꯁꯦꯐꯀꯤ Robert Jenkins, Global Chief of Education ꯑꯁꯤꯅ ꯃꯍꯩꯔꯣꯏꯁꯤꯡꯒꯤ ꯇꯉꯥꯏꯐꯗꯅ ꯇꯧꯗ꯭ꯔꯕ ꯌꯥꯗ꯭ꯔꯕ ꯋꯥꯐꯝ ꯃꯉꯥ ꯊꯝꯂꯤ꯫ ꯑꯍꯥꯟꯕꯗ, ꯄ꯭ꯂꯥꯟ ꯑꯦ ꯔꯣꯇꯤꯟ ꯇꯨꯒꯦꯗꯔ, ꯍꯥꯏꯕꯗꯤ ꯑꯩꯈꯣꯏ ꯑꯩꯈꯣꯏꯒꯤ ꯊꯕꯛꯁꯤꯡ ꯌꯦꯡꯉꯒ ꯑꯉꯥꯡꯁꯤꯡꯒꯤ ꯂꯥꯏꯔꯤꯛ ꯄꯥꯕꯒꯤ ꯔꯣꯇꯤꯟ ꯁꯦꯝꯕꯤꯕ꯫ ꯑꯅꯤꯁꯨꯕꯗ, ꯍꯦꯚ ꯑꯣꯄꯟ ꯀꯟꯚꯔꯁꯦꯁꯟ, ꯑꯉꯥꯡꯁꯤꯡꯅ ꯈꯪꯗꯕꯁꯤꯡ ꯊꯦꯡꯅꯕꯗ ꯍꯪꯉꯛꯅꯕ ꯋꯥꯐꯝ ꯊꯝꯕꯤꯕ꯫ ꯑꯍꯨꯝꯁꯨꯕꯗ, ꯇꯦꯛ your time, ꯑꯗꯣꯝ ꯑꯗꯣꯝꯒꯤ ꯃꯇꯝ ꯀꯥꯏꯊꯣꯛꯄꯤꯗꯨꯅ ꯑꯉꯥꯡꯁꯤꯡꯒ ꯂꯣꯏꯅꯕꯤꯒꯗꯕꯅꯤ꯫ ꯃꯔꯤꯁꯨꯕꯗ, ꯄ꯭ꯔꯣꯇꯦꯛ ꯆꯤꯜꯗ꯭ꯔꯦꯟ ꯑꯣꯟꯂꯥꯏꯟ, ꯑꯣꯟꯂꯥꯏꯟ ꯀ꯭ꯂꯥꯁꯁꯤꯡ ꯇꯧꯔꯤꯕ ꯑꯁꯤꯗ ꯑꯉꯥꯡꯁꯤꯡ ꯐꯖꯅ ꯌꯦꯡꯁꯤꯟꯕꯤꯕ꯫ ꯑꯗꯨꯒ ꯃꯉꯥꯁꯨꯕꯗꯅ, stay in touch with your children's education facility, ꯍꯥꯏꯕꯗꯤ ꯑꯉꯥꯡꯁꯤꯡꯁꯤꯅ ꯂꯥꯏꯔꯤꯛ ꯇꯝꯕꯗ ꯐꯦꯁꯤꯂꯤꯇꯤ ꯀꯌꯥ ꯑꯃ ꯄꯤꯕꯤꯕ, ꯑꯗꯨꯒ ꯐꯣꯟꯅꯆꯤꯡꯕꯁꯤꯡꯁꯤꯗ ꯑꯣꯖꯥꯁꯤꯡꯒ ꯇꯥꯊꯣꯛ ꯇꯥꯁꯤꯟ ꯇꯧꯍꯟꯕꯤꯕ ꯑꯁꯤꯅꯆꯤꯡꯕꯁꯤꯅꯤ꯫ ꯃꯌꯥꯝ ꯑꯁꯤ ꯌꯥꯝ ꯁꯤꯝꯄꯜꯕꯨꯗꯤ ꯑꯣꯏ ꯍꯥꯏꯕꯕꯨ, ꯑꯁꯤ ꯐꯖꯅ ꯐꯣꯂꯣ ꯇꯧꯕꯗ ꯄꯦꯟꯗꯦꯃꯤꯛ ꯑꯁꯤꯅ ꯑꯉꯥꯡꯁꯤꯡꯁꯤꯒꯤ ꯀꯦꯔꯤꯌꯔꯗ ꯊꯣꯏꯅꯗꯤ ꯀꯥꯏꯍꯜꯂꯔꯣꯏ꯫ ꯑꯗꯨꯒ ꯑꯃꯅ, ꯑꯗꯣꯝꯅ ꯉꯥꯏꯍꯥꯛ ꯁꯪꯕꯗ ꯑꯉꯥꯡꯁꯤꯡꯁꯤꯒꯤ ꯂꯥꯏꯔꯤꯛ ꯇꯥꯛꯄ ꯃꯇꯝꯗ ꯑꯁꯤꯒꯨꯝꯕ ꯃꯔꯨꯑꯣꯏꯕꯁꯤꯡꯁꯤꯁꯨ ꯑꯗꯨꯝ ꯇꯥꯛꯄꯤꯕ ꯌꯥꯏ꯫ ꯒ꯭ꯔꯥꯃꯥꯔꯔꯣꯝꯗ ꯍꯥꯏꯔꯒꯅ ꯇꯦꯟꯁꯀꯤ ꯃꯇꯥꯡꯗ ꯇꯥꯛꯄꯤꯕ, ꯑꯗꯨꯒ ꯀꯥꯏꯟꯁ ꯑꯣꯐ ꯁꯦꯟꯇꯦꯟꯁꯀꯤ ꯃꯔꯝꯗ, ꯃꯔꯨꯑꯣꯏꯅ simple sentence, compound sentence, complex sentence ꯁꯤꯡꯁꯤꯒꯤ ꯃꯔꯝꯗ ꯇꯥꯛꯄꯤꯕ ꯑꯗꯨꯝ ꯌꯥꯏ꯫ ꯍꯥꯏꯔꯤꯕꯁꯤꯡ ꯑꯁꯤ ꯍꯌꯦꯡ ꯃꯈꯣꯏꯅ ꯊꯕꯛ ꯑꯃ ꯇꯧꯔꯕ ꯃꯇꯝ, ꯀꯔꯤꯒꯨꯝꯕ ꯊꯕꯛ ꯑꯃꯒꯤ ꯋꯥꯍꯩ ꯏꯕ ꯅꯠꯇ꯭ꯔꯒꯅ ꯉꯥꯡꯕꯗ ꯃꯔꯨꯑꯣꯏꯅ ꯑꯗꯨꯝ ꯆꯪꯒꯗꯕ ꯉꯥꯛꯅꯤ꯫ ꯑꯗꯨꯒ ꯁꯥꯏꯟꯁꯇ ꯍꯥꯏꯔꯒꯅ ꯄꯦꯔꯣꯗꯤꯛ ꯇꯦꯕꯜ ꯑꯁꯤꯒꯨꯝꯕꯁꯦ ꯑꯗꯨꯝ ꯇꯥꯛꯄꯤꯕ ꯌꯥꯏ꯫ ꯃꯦꯊꯁꯔꯣꯝꯗꯅ ꯑꯦꯔꯤꯊꯃꯦꯇꯤꯛꯇ ꯕꯣꯗꯃꯥꯁ ꯐꯣꯔꯃꯨꯂꯥ ꯑꯣꯔꯗꯔꯁꯤꯡꯁꯦ ꯑꯗꯨꯝ ꯇꯥꯛꯄꯤꯕ ꯌꯥꯏ꯫ ꯑꯜꯖꯦꯕ꯭ꯔꯥꯗꯅ ꯄꯣꯂꯤꯅꯣꯃꯤꯌꯦꯜ, ꯍꯥꯏꯗꯤ ꯃꯤꯅꯣ ꯕꯥꯏꯅꯣ ꯇ꯭ꯔꯤꯅꯣ ꯇꯧꯕꯗꯣ ꯑꯗꯨꯝ ꯇꯥꯛꯄꯤꯕ ꯌꯥꯏ꯫ ꯑꯗꯨꯒ a plus b whole square, ꯑꯗꯨꯒ a square plus b square minus a square, ꯁꯨꯃꯥꯏꯅ ꯇꯧꯕꯁꯦ ꯑꯗꯨꯝ ꯇꯥꯛꯄꯤꯕ ꯌꯥꯏ꯫ ꯁꯣꯁꯤꯌꯦꯜ ꯁꯥꯏꯟꯁꯇꯁꯨ ꯑꯗꯨꯝ ꯆꯞ ꯃꯥꯟꯅꯩ, ꯑꯗꯨꯝ ꯇꯥꯛꯄꯤꯌꯣ꯫ ꯃꯔꯨꯑꯣꯏꯅ ꯀꯣꯏꯁꯟ ꯑꯦꯟ ꯑꯟꯁꯔ ꯁꯦꯝꯕꯗ ꯈꯔ ꯂꯥꯏꯕ ꯁꯕꯖꯦꯛꯅꯤꯅ ꯀꯃꯥꯏꯅ ꯁꯦꯝꯒꯗꯒꯦ ꯍꯥꯏꯕꯗꯣ ꯑꯗꯨꯝ ꯇꯥꯛꯄꯤꯌꯨ꯫ ꯑꯗꯨꯒ ꯍꯤꯟꯗꯤ, ꯃꯅꯤꯄꯨꯔꯤ ꯑꯗꯨꯝ ꯆꯞ ꯃꯥꯟꯅꯩ, ꯑꯗꯨꯝ ꯇꯥꯛꯄꯤꯌꯨ ꯌꯥꯏ꯫ ꯑꯩꯒꯤ ꯅꯨꯡꯁꯤꯔꯕ ꯏꯆꯤꯟ ꯏꯅꯥꯎꯁꯤꯡ, ꯑꯉꯥꯡꯁꯤꯡꯕꯨ ꯐꯅ ꯂꯣꯏꯅꯕꯤꯌꯨ꯫ Childrens are the pillar of the nation ꯍꯥꯏꯅꯩꯅꯤ꯫ ꯑꯗꯨꯗꯤ ꯃꯌꯥꯝ ꯌꯥꯏꯐꯔꯦ꯫ Stay healthy, stay safe.